नुमित्ची नोंग अदुसु कन्ने सुधरकली माइकई अनीदा लान हौनबसु सेम साख्रे निंगथेम की सामू हक्चांग हानगुम कनख्रे अमना अमगी पाव हेक्ता ताने लान हौब लाक्लनी ताबदा खोइरी ngaakpagi tengol sem saduna laikre mamangdana ningthemna lona landarakpa ngasina hana khanglaba aduna animaki mahai masing kaya mahainaba ngasidi khanglani konong ut onba yaurani angambana konong lawsinnakrani aroibani ngasidi nongmasu changsanu ninisu changsanu tha amasu changsanu langi matam adubu hantakna aroiba amadi nainarani lan haurani paw tabaga konongda lairamba nupi angang makhai loina thaidoktuna thamnakri ningthem kononggi sumangai tambanga banatte aduna nupi angang thaidokre khoiri ngakpagi su lan ama haurani haibasi leipa khudingna khangli ngasidi aduna ningthemgi maikaida lepkadaba leipa khara aduga खोइरी ngaakpagida lepkadaba leipak khara adubu खोइरी ngaakpagidi leibak ningthau mateng panglakpa yamde hanadi ma muk thauba ningthau leiramde magidamak ningthau kayana leplamba adubu ngasidi खोइरी ngaakpagi magun khanglakpana mabu yadabana ningthau masing henkhre handakti खोइरी ngaakpa upai sunglei leiraroi wamang oirabasu asengbadumadi khanghalabani lure laukiba soiroi खोइरी ngaakpana atei atopa nupi sing thaiduna thamkhrabasu irainubudi thadokkhide kari maramgi thadoktriba horen karigumba ningthemna lana singamlakpa thoklabadi irainubu khutlai oina sizinnagadawribani खोइरी ngaakpa saphi lan phi shetkre irainubudi manaktagi helhankhidriba konong aduda nupi mathanta sungai hori येबलिब थांगसांग अदो अमुक पुथोरक्तुना किहल्लिब नुपी मचासिदा होरेन करिगुम्बा निंगथेमना इथक्ता लान हौ हेंजिलक्लबदे नंगबसु अइगी थांगसांग असिना नंगी लुरेल सोइगनी अदुगा निंगथेम मांगदा कटगनी मदुदा माना शिंथगदब मपीदो अदुनी अइने इमिट असि पेना येंगदौरिबा वा अदु ताबदा नोकनिंगी निंगथौरेल अमगी वांगांग संगांगनी वादु इराइनुना नाचुंगबिदे हेनदम इचंग थौना होरेन मक लुरे लौबिद्रबसु हौजिक अदुम लौबिरोबा अदुगा अइगी लुरे लसे निंगथेम मांगदे कचो नपीदा अकनबा सारिबा खंगजो ngasidi isabi ningthemna nangi nathakta lan horakani haijabadai injau yengjo ngasigi nimitta isabi ningthemna nangi lure lawdraba ai isani isagi lure lase lawjaduna thawai asi thadokjage famlambadagi phok haugatli aduga amuksu makha tarei karigi mipangda saduna aibu phajin punchinduna thambibano punchilibi ikhut ase thadukpiyo aihaga se ningthorel amagi momomloini ngamlabadi ningthem gamukna jo angambana lurel soina jo ningthem na ngamle aibu lokhisanu nangna ningthem bu ngamle nangna aibu lokshinjo masi aigi aroiba wani ningthem na hekma phama sida thunglabagasu aina wa phamase hana haigani maphamda aigi imangda nakhoyani pangal chang yengnagadabani karigi leipak pumba hauduna lan haugani aigi maramgi natra nakhoina lan thoknagadawriba aduna lan mi kana yauhanda nakhoyani ta phunajo angambana aibu lawjo wafam adu yaningbagum khoiri ngakpana irainuda munna yengdakliba adudi khomo karigumba ningthembo aina ngamlabade nang aigi oiba मशी नंग नसाना यारब्रा अइना हाइरिबसे असेंगबनी अइ ओइतबा ngangloi ngamlabadi aibu ningthem khutta lawjo ningthem na ngamle aibu lawjakhisanu adubu na khoi anigi marakta amadi thawai mangba tarido khoiri ngakpa hauna nokhalai usittana karimna duna aduga lauduna ningthem na aibu ngamba haibadudi mangda phawba manglugado oithuktabani yengjau aina horen ningthem lurel soiduna namangda katpa ngamdraba ai ningthorel khoiri ngakpa natrabani aina ningkhiba hongloi samu hakjang asi udabra nak kayam kanjaba khangningbra makhau pongna haijariba mataudo irainu nokningni ningthem magun khangdriboi
ꯅꯪꯅ ꯀꯔꯤꯒꯤꯗꯤ ꯈꯪꯂꯝꯂꯣꯏ ꯀꯥꯎꯔꯝꯈꯤꯔꯣꯏꯗ ꯑꯗꯨꯉꯩ ꯋꯥꯡꯕ꯭ꯔꯦꯜ ꯈꯨꯜ ꯈꯣꯏꯔꯤ ꯉꯥꯛꯄ ꯅꯪꯅ ꯂꯣꯏꯁꯤꯜꯂꯛꯄꯗ ꯅꯤꯡꯊꯦꯝ ꯃꯥꯅ ꯀꯌꯥꯝ ꯆꯥꯎꯅ ꯃꯌꯣꯡ ꯌꯥꯈꯤꯕ ꯏꯔꯩꯅꯨꯒꯤꯗꯃꯛ ꯈꯣꯏꯔꯤ ꯉꯥꯛꯄ ꯅꯪꯕꯨ ꯃꯇꯝꯗꯨꯗ ꯅꯤꯡꯊꯦꯝꯒꯤ ꯇꯁꯦꯡꯕ ꯌꯦꯛꯅꯕꯃꯛ ꯑꯣꯏꯔꯝꯂꯕꯗꯤ ꯅꯪꯕꯨ ꯂꯥꯏꯅ ꯂꯣꯏꯁꯤꯜꯂꯝꯒꯗꯕꯅꯤ ꯑꯗꯨꯕꯨ ꯃꯇꯝꯗꯨꯗ ꯅꯤꯡꯊꯦꯝꯗꯤ ꯂꯝ ꯀꯣꯏꯕ ꯂꯥꯛꯄꯅꯤ ꯑꯗꯨꯅ ꯃꯥꯒꯤꯗꯃꯛ ꯃꯤꯒꯤ ꯃꯆꯥꯕꯨ ꯊꯋꯥꯏ ꯃꯥꯡꯂꯕꯗꯤ ꯈꯟ ꯏꯔꯩꯅꯨꯅ ꯅꯤꯡꯊꯦꯝꯕꯨ ꯈꯥꯝꯗꯨꯅ ꯂꯣꯟꯅ ꯑꯣꯏꯅ ꯆꯦꯜꯂꯛꯈꯤꯕꯅꯤ ꯃꯇꯝꯗꯨꯗꯒꯤ ꯍꯧꯅ ꯏꯔꯩꯅꯨꯅ ꯅꯤꯡꯊꯦꯝ ꯄꯥꯡꯒꯜꯗꯤ ꯃꯌꯦꯛ ꯁꯦꯡꯅ ꯈꯪꯈ꯭ꯔꯕꯅꯤ ꯃꯈꯥ ꯇꯥꯗꯅ ꯇꯨꯃꯤꯟ ꯂꯩꯊꯣꯛꯈ꯭ꯔꯦ ꯏꯔꯩꯅꯨꯗꯣ ꯈꯣꯏꯔꯤ ꯉꯥꯛꯄꯅꯗꯤ ꯃꯈꯥ ꯌꯥꯝꯅ ꯇꯥꯍꯟꯅꯤꯡꯕꯅꯤ ꯑꯗꯨꯕꯨ ꯇꯨꯃꯤꯟ ꯂꯩꯈꯤ ꯏꯔꯩꯅꯨꯒꯤ ꯄꯨꯛꯅꯤꯡꯗ ꯀꯔꯤ ꯈꯟꯈꯤꯕ ꯈꯣꯏꯔꯤ ꯉꯥꯛꯄꯅ ꯈꯪꯅꯤꯡꯉꯤ ꯑꯗꯨꯕꯨ ꯇꯨꯃꯤꯟ ꯂꯩꯁꯤꯟꯈꯤꯕꯅ ꯈꯪꯕꯗꯤ ꯉꯝꯗꯦ ꯃꯇꯝꯅ ꯌꯧꯁꯤꯜꯂꯛꯂꯕꯗ ꯈꯨꯗꯤꯡꯃꯛ ꯁꯥꯐꯤ ꯂꯥꯟꯐꯤ ꯁꯦꯠ ꯊꯣꯛꯂꯛꯇꯨꯅ ꯂꯩꯔꯤꯕ ꯈꯣꯏꯔꯤ ꯉꯥꯛꯄꯒꯤ ꯇꯨꯡꯗ ꯃꯅꯥꯏ ꯃꯌꯥꯝ ꯑꯃ ꯂꯦꯞꯂꯤ ꯑꯗꯨꯒ ꯈꯣꯏꯔꯤ ꯉꯥꯛꯄꯒꯤ ꯃꯥꯡꯗ ꯏꯔꯩꯅꯨ ꯂꯦꯞꯂꯤ ꯅꯤꯡꯊꯦꯝ ꯂꯥꯛꯄ ꯉꯥꯏꯔꯤ ꯅꯛꯁꯤꯜꯂꯛꯂꯕꯅꯤ ꯅꯤꯡꯊꯦꯝꯁꯨ ꯂꯥꯟꯄꯨꯡ ꯌꯩꯗꯨꯅ ꯂꯥꯛꯂꯤꯕ ꯀꯔꯤꯒꯤ ꯈꯣꯟꯖꯦꯜ ꯇꯥꯔꯣꯏ ꯅꯤꯡꯊꯦꯝ ꯂꯥꯛꯂꯦ ꯈꯪꯕꯗ ꯏꯔꯩꯅꯨ ꯃꯄꯨꯛꯅꯤꯡ ꯍꯔꯥꯎꯖꯩ ꯑꯗꯨꯕꯨ ꯂꯣꯠꯁꯤꯜꯂꯤ ꯃꯥꯏꯊꯣꯡꯗ ꯃꯃꯤ ꯇꯥꯍꯟꯈꯤꯗꯦ ꯈꯣꯟꯖꯦꯜ ꯑꯗꯨ ꯑꯁꯨꯝ ꯅꯛꯁꯤꯜꯂꯛ ꯏꯔꯩꯅꯨꯒꯤ ꯃꯤꯍꯨꯜ ꯑꯗꯨ ꯐꯥꯖꯤꯟ ꯄꯨꯟꯁꯤꯟ ꯉꯝꯂꯛꯇ꯭ꯔꯦ ꯅꯤꯡꯊꯦꯝ ꯃꯥꯕꯨ ꯎꯅꯤꯡꯕꯅ ꯍꯥꯏꯕꯒ ꯇꯧꯕꯒ ꯅꯛꯁꯤꯜꯂꯛꯂꯤ ꯎꯔꯤ ꯅꯤꯡꯊꯦꯝꯅ ꯃꯥꯡꯊꯥ ꯁꯒꯣꯜꯗꯣꯂꯥꯏ ꯇꯣꯡꯗꯨꯅ ꯂꯥꯛꯂꯤꯕꯗꯨ ꯇꯨꯡꯗꯁꯨ ꯃꯅꯥꯏ ꯃꯌꯥꯝ ꯑꯃ ꯏꯟꯅꯗꯨꯅ ꯂꯥꯛꯂꯤꯕ ꯂꯣꯟꯅ ꯍꯧꯕ ꯂꯥꯟ ꯅꯠꯇꯦꯗꯣ ꯐꯣꯡꯅ ꯍꯧꯕ ꯂꯥꯟꯅꯤ ꯑꯗꯨꯅ ꯈꯨꯠꯁꯨ ꯊꯥꯡꯂꯦꯟ ꯇꯤꯃꯦꯟꯇꯥ ꯄꯥꯏꯅꯗ꯭ꯔꯤꯉꯩ ꯋꯥꯉꯥꯡ ꯀꯝꯖꯥꯎ ꯈꯔꯗꯤ ꯍꯨꯟꯅꯈꯤꯒꯗꯧꯔꯤ ꯅꯤꯡꯊꯦꯝ ꯍꯦꯛ ꯌꯧꯁꯤꯜꯂꯛꯄꯒ ꯏꯔꯩꯅꯨ ꯇꯞꯅ ꯇꯞꯅ ꯃꯈꯣꯡ ꯊꯥꯡꯗꯨꯅ ꯊꯣꯛꯂꯛꯏ ꯅꯤꯡꯊꯧ ꯃꯆꯥ ꯉꯥꯛꯇꯅꯤ ꯍꯥꯏꯈꯤꯕ ꯋꯥꯗꯤ ꯀꯥꯎꯐꯗꯦ ꯑꯗꯨꯅ ꯃꯥꯕꯨ ꯊꯥꯖꯕꯅ ꯏꯔꯩꯅꯨꯅ ꯊꯣꯛꯂꯛꯄꯗ ꯈꯣꯏꯔꯤ ꯉꯥꯛꯄꯅ ꯈꯥꯝꯂꯛꯇꯦ ꯀꯩꯁꯨ ꯍꯥꯏꯔꯛꯇꯦ ꯃꯇꯧꯗꯨ ꯃꯑꯣꯡ ꯑꯃꯅꯤ ꯍꯥꯏꯗꯨꯅ ꯅꯤꯡꯊꯦꯝꯁꯨ ꯆꯞ ꯂꯦꯞꯄꯤ ꯋꯥꯡꯃ ꯈꯣꯏꯔꯤ ꯉꯥꯛꯄꯒꯤ ꯇꯦꯡꯒꯣꯜ ꯑꯃ ꯑꯗꯨꯒ ꯅꯤꯡꯊꯦꯝꯒꯤ ꯇꯦꯡꯒꯣꯜ ꯑꯃ ꯑꯅꯤꯗꯨꯒꯤ ꯃꯌꯥꯏ ꯆꯞ ꯆꯥꯅ ꯏꯔꯩꯅꯨꯅ ꯂꯦꯞꯂꯛꯏ ꯑꯗꯨꯒ ꯅꯥꯀꯜ ꯑꯅꯤꯃꯛ ꯇꯥꯅꯕ ꯃꯑꯣꯡꯗ ꯂꯥꯎꯔꯛꯏ ꯑꯆꯪꯕ ꯅꯤꯡꯊꯧꯔꯦꯜ ꯑꯅꯤꯃꯛ ꯍꯧꯖꯤꯛꯇꯤ ꯑꯩꯒꯤ ꯋꯥꯁꯦ ꯍꯥꯟꯅ ꯇꯥꯔꯣ ꯂꯥꯟ ꯑꯁꯤ ꯍꯧꯗ꯭ꯔꯤꯉꯩ ꯅꯈꯣꯏ ꯑꯅꯤꯅ ꯍꯧꯒꯗꯧꯔꯤꯕ ꯂꯥꯟ ꯑꯁꯦ ꯑꯩꯒꯤꯗꯃꯛ ꯅꯠꯇ꯭ꯔꯥ ꯑꯩꯒꯤ ꯃꯔꯝꯒꯤ ꯅꯈꯣꯏ ꯑꯅꯤꯅ ꯂꯥꯟ ꯍꯧꯕꯗ ꯀꯔꯤꯒꯤ ꯂꯩꯕꯥꯛ ꯃꯌꯥꯝ ꯑꯃ ꯆꯦꯟꯅꯒꯅꯤ ꯀꯔꯤꯒꯤ ꯃꯔꯥꯜ ꯂꯩꯖꯗ꯭ꯔꯕ ꯂꯥꯟꯃꯤ ꯀꯌꯥ ꯂꯥꯟꯐꯝꯗ ꯊꯋꯥꯏ ꯊꯥꯍꯟꯒꯅꯤ ꯑꯗꯨꯒꯤ ꯁꯔꯨꯛ ꯑꯩꯅ ꯍꯥꯏꯔꯤꯕꯁꯦ ꯇꯥꯔꯣ ꯑꯩꯕꯨ ꯅꯈꯣꯏ ꯑꯅꯤꯅ ꯊꯃꯣꯏ ꯁꯦꯡꯅ ꯅꯨꯡꯁꯤꯕꯃꯛꯇ ꯑꯣꯏꯔꯕꯗꯤ ꯅꯈꯣꯏ ꯑꯅꯤ ꯈꯛꯇ ꯑꯣꯏꯅ ꯆꯥꯡꯌꯦꯡꯅꯕꯤꯌꯨ ꯑꯍꯥꯟꯕꯗ ꯇꯤꯃꯦꯟꯇꯥ ꯄꯥꯏꯗꯨꯅ ꯂꯪꯅꯕꯤꯌꯨ ꯑꯅꯤꯁꯨꯕꯗ ꯊꯥꯡ ꯈꯧꯁꯥꯔꯣꯜ ꯁꯥꯗꯨꯅ ꯊꯥꯡ ꯍꯥꯏꯅꯗꯨꯅ ꯖꯒꯣꯏ ꯁꯥꯕꯤꯌꯨ ꯑꯍꯨꯝꯁꯨꯕꯗ ꯄꯥꯡꯒꯜ ꯆꯥꯡ ꯃꯨꯛꯅꯥ ꯇꯧꯗꯨꯅ ꯌꯦꯡꯅꯕꯤꯌꯨ ꯑꯍꯨꯝ ꯃꯁꯤꯗ ꯑꯉꯝꯕꯗꯨꯅ ꯑꯩꯕꯨ ꯂꯧꯁꯤꯟꯕꯤꯌꯨ ꯀꯔꯤꯒꯨꯝꯕ ꯑꯍꯨꯝ ꯃꯁꯤꯗ ꯑꯃꯠꯇ ꯉꯝꯅꯗꯕ ꯊꯣꯛꯂꯕꯗꯤ ꯑꯔꯣꯏꯕ ꯆꯥꯡꯌꯦꯡ ꯌꯦꯡꯅꯗꯨꯅ ꯑꯃꯅ ꯑꯃꯒꯤ ꯂꯨꯔꯦꯜ ꯁꯣꯏꯕ ꯉꯝꯕ ꯃꯤꯁꯛ ꯑꯗꯨꯅ ꯑꯩꯕꯨ ꯂꯧꯁꯤꯟꯕꯤꯌꯨ ꯋꯥꯐꯝ ꯑꯗꯨ ꯂꯥꯎꯅ ꯏꯔꯩꯅꯨ ꯅꯤꯡꯊꯦꯝꯗ ꯃꯔꯧ ꯂꯩꯕ ꯃꯤꯠꯌꯦꯡ ꯑꯃ ꯌꯦꯡꯂꯛꯏ ಮಿಯೇಂಗ್ ಅದುಗಿ ವಾರಿದೋ ನಿಂಗ್ಥೆಮ್ನ ಲಾಯ್ನ ಖಂಗ್ರಿ ಹೇನ ಮಥೌನ ಹಾವ್ಲಕ್ಪಗುಮ್ ತೌಖ್ರಿ ನಿಂಗ್ಥೆಮ್ನ ಹಾನ ಕನ್ನ ಖೊಯ್ರಿಂಗಾಕ್ಪ ತಾನಬ ಲಾವ್ರಇ ಹೈ ನಿಂಗ್ಥೌರೆಲ್ ಮಿಪಾಂಗ್ದಬ ವಾಫಮ್ ಅಸಿ ಯಾರಬ್ರಾ ಕರಿ ಹಾಪ್ಚಿನ್ಖಿಸೆ ಹಾಯ್ಬನೋ ನಿಂಗ್ಥೆಮ್ ಮಚಾ ಲಮ್ ಹೆನ್ಬ ಯೆಂಗ್ನಬ ತಾರಿದನ ಕನಾನ ngamba ಇಶಾನೌನ ಹಾಯ್ಬಸಿ ಯಾಬಿರಗೆ ನಂಗ್ಬು ಲುರೆಲ್ ಕಕ್ತುನ ಮಫಮ್ದೆ ಕಟ್ಲಗ ಮಾಬು ಐಗಿ ತಾಲೋಯ್ ಒಯ್ನ ಲೌಶಿನ್ಬ ತಾರಿ नंगना आइगी लुरेल कक्पा ngamlabadi kakchau hairibani adubu haibige tajau lurel lobadi lairadana isa asidagi ikheng marik ama phawba shinthaba ngamhaloi khangjau nakal animaki mateng pangni haina lakliba ningthau makhaidasu tumin leiri ani sina tawriba asi yenglage haiduna haikibagi matung inna khoiri ngakpa aduga ningthem animak mayai chapchana thoglakle nakal animaki manai amamam senchilakduna makhoigi khutchabi timenta ningthem gisu aduga khoiri ngakpa gisu paihalai wangma lepnai khongmangda lei amamam sangna jingliba lei adudagi
ꯍꯦꯟꯅꯕ ꯌꯥꯗꯦ ꯍꯥꯏꯕꯒꯨꯝ ꯅꯤꯡꯊꯦꯝꯅ ꯍꯥꯟꯅ ꯂꯧꯔꯛꯏ꯫ ꯅꯤꯡꯊꯧꯔꯦꯜ ꯃꯤꯄꯥꯡꯗꯕ, ꯇꯤꯃꯦꯟ ꯇꯥꯗꯣ ꯅꯪ ꯍꯥꯟꯅ ꯂꯪꯖꯔꯛꯎꯗꯣ, ꯅꯈꯨꯠꯇ ꯆꯨꯝꯂꯕꯗꯤ ꯏꯊꯕꯥꯛ ꯑꯁꯤꯗ ꯇꯥꯗꯨꯅ ꯂꯪꯁꯤꯟꯖ ꯍꯥꯠꯇꯣꯛꯄꯤꯌꯨꯗꯣ꯫ ꯃꯈꯧ ꯄꯣꯡꯅ ꯂꯥꯎꯔꯝꯂꯒ ꯃꯑꯣꯡ ꯁꯦꯝꯗꯨꯅ ꯂꯦꯞꯄꯒ ꯂꯩꯈ꯭ꯔꯦ ꯇꯨꯃꯤꯟꯅ꯫ ꯈꯣꯏꯔꯤ ꯉꯥꯛꯄ ꯃꯈꯥ ꯆꯤꯛꯏ, ꯑꯉꯥꯡ ꯃꯥꯅ ꯑꯁꯨꯛ ꯂꯥꯛꯆꯕ ꯍꯥꯏꯗꯨꯅ꯫ ꯈꯣꯡ ꯅꯥꯝꯃ ꯇꯨꯡꯗ ꯊꯥꯡꯗꯣꯛ ꯃꯅꯤꯡ ꯈꯔ ꯍꯟꯊꯖ ꯇꯥ ꯑꯗꯨ ꯅꯤꯡꯊꯦꯝ ꯇꯝꯅ ꯂꯪꯈꯤꯅꯕ ꯁꯦꯝ ꯁꯥꯔꯛꯏ꯫ ꯃꯥꯏꯀꯩ ꯑꯅꯤꯒꯤ ꯂꯥꯟꯃꯤ ꯈꯨꯗꯤꯡ ꯇꯨꯃꯤꯟ ꯇꯨꯃꯤꯟ ꯃꯇꯧꯁꯤꯡ ꯑꯗꯨ ꯌꯦꯡꯂꯤꯕ, ꯃꯤꯍꯨꯜ ꯇꯤꯡ ꯇꯤꯡ ꯀꯅꯥꯅꯕꯨ ꯉꯝꯒꯗꯧꯔꯤꯕ ꯃꯈꯣꯏꯁꯤꯡꯗꯨꯒꯤ ꯃꯔꯛꯇꯒꯤ ꯏꯔꯩꯅꯨ ꯃꯥꯅ ꯍꯦꯟꯅ ꯃꯤꯍꯨꯜ ꯆꯣꯡꯂꯤ, ꯈꯣꯏꯔꯤ ꯉꯥꯛꯄꯗ ꯃꯨꯟꯅ ꯌꯦꯡꯂꯛꯂꯤꯕ꯫ ꯈꯣꯏꯔꯤ ꯉꯥꯛꯄ ꯇꯥ ꯈꯧꯁꯥꯔꯣꯜ ꯁꯥꯈ꯭ꯔꯦ, ꯃꯅꯤꯡꯗ ꯑꯃꯨꯔꯛ ꯑꯅꯤꯔꯛ ꯍꯟꯊꯔꯝꯂꯒ ꯀꯟꯅ ꯆꯦꯟꯈꯠꯂꯛꯇꯨꯅ ꯇꯥ ꯑꯗꯨ ꯁꯥꯟꯅ ꯅꯤꯡꯊꯦꯝ ꯇꯝꯅ ꯂꯪꯉꯛꯏ꯫ ꯅꯨꯡꯁꯤꯠꯀꯤ ꯃꯥꯡ ꯊꯥꯅ ꯄꯥꯏꯈꯤꯕ ꯇꯥ ꯑꯗꯨ ꯃꯨꯟꯅ ꯂꯩꯔꯤꯕ ꯃꯤꯄꯨꯝ ꯈꯨꯗꯤꯡꯅ ꯌꯦꯡꯂꯛꯏ, ꯑꯗꯨꯕꯨ ꯈꯪꯍꯧꯗꯦ ꯇꯥ ꯑꯗꯨ ꯅꯤꯡꯊꯦꯝꯒꯤ ꯅꯥꯀꯟꯗ ꯃꯈꯣꯡ ꯃꯌꯥꯗ ꯂꯩꯃꯥꯏꯗ ꯑꯣꯏꯅ ꯆꯨꯞ ꯌꯨꯡꯈꯤ꯫ ꯅꯤꯡꯊꯦꯝꯗ ꯄꯥꯟꯗ꯭ꯔꯕꯗ ꯅꯤꯡꯊꯦꯝꯒꯤ ꯃꯅꯥꯏꯁꯤꯡꯅ ꯑꯣꯟꯁꯤꯟꯗꯨꯅ ꯈꯣꯏꯔꯤ ꯉꯥꯛꯄꯗ ꯍꯧꯅ ꯅꯣꯛꯁꯤꯜꯂꯛꯏ꯫ ꯈꯣꯏꯔꯤ ꯉꯥꯛꯄ ꯃꯌꯥ ꯆꯤꯛꯏ, ꯅꯤꯡꯊꯦꯝꯅ ꯂꯥꯎꯔꯛꯏ, ꯇꯥꯁꯤ ꯏꯁꯥꯗ ꯄꯥꯟꯗ꯭ꯔꯕꯅꯤꯅ ꯅꯍꯥꯛ ꯑꯃꯨꯛ ꯃꯆꯤ ꯂꯦꯡꯗ ꯂꯩꯖꯔꯣ, ꯑꯩꯒꯤ ꯇꯤꯃꯦꯟ ꯇꯥꯁꯦ ꯑꯃꯨꯛ ꯂꯪꯂꯛꯂꯒꯦ꯫ ꯍꯥꯏꯔꯒ ꯅꯤꯡꯊꯦꯝ ꯇꯥ ꯈꯧꯁꯥꯔꯣꯜ ꯁꯥꯈ꯭ꯔꯦ, ꯑꯗꯨꯒ ꯌꯥꯝꯅ ꯊꯨꯅ ꯇꯥ ꯑꯗꯨ ꯈꯪꯂꯪ ꯂꯪꯉꯛꯏ꯫ ꯇꯥ ꯑꯗꯨꯅ ꯃꯈꯣꯡꯗ ꯈꯖꯤꯛ ꯈꯦꯠꯇꯨꯅ ꯅꯥꯀꯜꯗ ꯆꯨꯞ ꯌꯨꯡꯈ꯭ꯔꯦ꯫ ꯇꯁꯦꯡꯕꯒꯤꯗꯤ ꯇꯥ ꯑꯗꯨꯅ ꯃꯈꯣꯡ ꯃꯄꯥ ꯆꯞ ꯌꯨꯡꯅ ꯄꯥꯏꯔꯛꯇꯨꯅ ꯊꯤꯜꯂꯒꯗꯕꯅꯤ, ꯑꯗꯨꯕꯨ ꯈꯣꯏꯔꯤ ꯉꯥꯛꯄꯅ ꯃꯆꯤ ꯂꯦꯡꯈꯤꯕꯗꯨꯅ ꯈꯖꯤꯛꯇꯪ ꯑꯣꯏꯅ ꯈꯦꯠꯈꯤꯕꯅꯤ꯫ ꯍꯛꯆꯥꯡꯗꯒꯤ ꯏꯕꯨ ꯈꯖꯤꯛꯇꯪ ꯊꯣꯛꯂꯕꯗꯤ ꯑꯀꯥꯕ ꯁꯛꯂꯕꯅꯤ꯫ ꯈꯣꯏꯔꯤ ꯉꯥꯛꯄ ꯃꯌꯥ ꯆꯤꯛꯏ꯫ ꯐꯔꯦ ꯐꯔꯦ, ꯑꯍꯥꯟꯕꯒꯤꯁꯤꯗꯤ ꯅꯪꯅ ꯉꯝꯕ ꯁꯛꯂꯦ, ꯏꯈꯣꯡ ꯑꯁꯤꯗ ꯏ ꯈꯖꯤꯛꯇꯅꯤ ꯊꯣꯛꯂꯤꯕ, ꯑꯗꯨꯕꯨ ꯌꯦꯡꯁꯤ, ꯃꯊꯪ ꯊꯥꯡ ꯖꯒꯣꯏꯗꯗꯤ ꯅꯪꯅ ꯍꯦꯜꯂꯣꯏꯀꯣ ꯅꯤꯡꯊꯦꯝ꯫ ꯌꯦꯡꯅꯕ ꯇꯥꯔꯤ ꯅꯤꯡꯊꯧꯔꯦꯜ꯫ ꯑꯅꯤꯗꯣ ꯑꯃꯨꯛ ꯆꯪꯁꯤꯟꯅꯔꯛꯂꯦ, ꯃꯥꯒꯤ ꯃꯥꯒꯤ ꯈꯨꯠ ꯆꯥꯕꯤ ꯊꯥꯡꯗꯣ ꯄꯥꯏꯈꯠꯅꯈ꯭ꯔꯦ꯫ ꯍꯟꯗꯛꯃꯨꯛꯅ ꯍꯦꯟꯅ ꯏꯔꯩꯅꯨ ꯃꯤꯍꯨꯜ ꯆꯣꯡꯂꯦ꯫ ꯊꯥꯡꯒꯤ ꯊꯥꯡꯂꯣꯟꯗꯗꯤ ꯈꯣꯏꯔꯤ ꯉꯥꯛꯄꯁꯨ ꯅꯣꯞꯇꯦ, ꯑꯗꯨꯕꯨ ꯃꯁꯥꯕꯤ ꯅꯤꯡꯊꯦꯝꯒꯤ ꯃꯒꯨꯟ ꯉꯁꯤꯗꯤ ꯀꯝꯗꯧꯕ ꯐꯖꯅ ꯌꯦꯡꯕ ꯇꯥꯔꯤ꯫ ꯊꯥꯡ ꯖꯒꯣꯏ ꯁꯥꯕ ꯍꯧꯈ꯭ꯔꯦ꯫ ꯑꯅꯤꯃꯛ ꯀꯨꯏꯗꯦ, ꯉꯥꯏꯍꯥꯛ ꯁꯥꯔꯝꯂꯒ ꯈꯣꯏꯔꯤ ꯉꯥꯛꯄꯅ ꯍꯥꯟꯅ ꯆꯣꯡꯁꯤꯟꯗꯨꯅ ꯅꯤꯡꯊꯦꯝꯗ ꯌꯥꯟꯁꯤꯟꯈꯤ, ꯑꯗꯨꯕꯨ ꯅꯤꯡꯊꯦꯝꯅ ꯉꯥꯛꯊꯣꯛꯈꯤ ꯃꯥꯒꯤ ꯊꯥꯡꯅ꯫ ꯈꯣꯏꯔꯤ ꯉꯥꯛꯄꯅ ꯑꯃꯨꯛ ꯌꯥꯟꯁꯤꯟ, ꯅꯤꯡꯊꯦꯝꯅ ꯑꯃꯨꯛ ꯌꯥꯟꯁꯤꯟ, ꯅꯤꯡꯊꯦꯝꯅ ꯈꯣꯏꯔꯤ ꯉꯥꯛꯄ ꯃꯊꯕꯥꯛꯇ ꯀꯥꯎꯈꯤ꯫ ꯈꯣꯏꯔꯤ ꯉꯥꯛꯄ ꯂꯣꯡꯅ ꯇꯥꯏ, ꯂꯣꯡꯅ ꯇꯥꯔꯤꯉꯩ ꯅꯤꯡꯊꯦꯝꯅ ꯆꯣꯡꯁꯤꯟꯗꯨꯅ ꯊꯥꯡ ꯌꯥꯅ ꯌꯥꯟꯁꯤꯟꯈꯤ, ꯑꯗꯨꯕꯨ ꯈꯣꯏꯔꯤ ꯉꯥꯛꯄꯅ ꯉꯥꯛꯂꯛꯏ꯫ ꯑꯅꯤꯗꯨ ꯃꯨꯛꯅꯩ ꯉꯥꯏꯍꯥꯛꯇꯤ, ꯈꯣꯏꯔꯤ ꯉꯥꯛꯄ ꯄꯥꯛ ꯍꯧꯒꯠꯄ ꯉꯝꯗꯦ꯫ ꯃꯤꯀꯨꯞꯇꯨꯗ ꯅꯤꯡꯊꯦꯝ ꯃꯃꯤꯠ ꯑꯅꯤ ꯉꯥꯡꯁꯪ ꯉꯥꯡ ꯌꯦꯡꯗꯨꯅ ꯉꯪꯗꯨꯅ ꯍꯥꯏꯔꯛꯂꯝꯃꯤ, ꯅꯪꯒꯨꯝꯕ ꯅꯤꯡꯊꯧꯔꯦꯜ ꯃꯤꯄꯥꯡꯗꯨꯅ ꯑꯩꯒꯤ ꯏꯁꯥꯅꯧꯕꯨ ꯈꯨꯗꯨꯝ ꯆꯟꯕ ꯅꯠꯇꯦꯛꯁꯨ ꯅꯠꯇꯦ꯫ ꯏꯌꯥ ꯉꯔꯥꯡꯒꯤ ꯉꯛꯈꯥ, ꯅꯪꯒꯨꯝꯕꯅ ꯑꯗꯨꯝ ꯍꯥꯏꯖꯕ ꯁꯥꯏ꯫ ꯁꯤ ꯍꯥꯏꯔꯒ ꯈꯣꯏꯔꯤ ꯉꯥꯛꯄꯅ ꯑꯃꯨꯛ ꯅꯤꯡꯊꯦꯝꯒꯤ ꯃꯊꯕꯥꯛꯇ ꯀꯥꯎꯊꯣꯔꯛꯏ꯫ ꯅꯤꯡꯊꯦꯝ ꯈꯣꯏꯔꯤ ꯉꯥꯛꯄꯗꯒꯤ ꯍꯟꯗꯣꯛꯏ꯫ ꯈꯣꯏꯔꯤ ꯉꯥꯛꯄ ꯐꯨꯛ ꯍꯧꯒꯠꯂꯛꯇꯨꯅ ꯑꯅꯤꯗꯣ ꯑꯃꯨꯛ ꯊꯥꯡ ꯀꯟꯅ ꯌꯥꯅꯔꯛꯂꯤ꯫ ꯃꯇꯧ ꯑꯗꯨ ꯀꯨꯝꯍꯩ ꯑꯣꯏꯔꯝꯂꯕꯗꯤ ꯀꯌꯥꯗ ꯌꯦꯡꯕ ꯅꯨꯡꯉꯥꯏꯔꯝꯒꯗꯕ, ꯃꯤꯠ ꯄꯦꯜꯂꯝꯒꯗꯕꯅꯤ, ꯑꯗꯨꯕꯨ ꯊꯋꯥꯏ ꯃꯥꯡꯅꯒꯗꯕ ꯑꯣꯏꯕꯅ ꯏꯔꯩꯅꯨꯗꯤ ꯂꯩꯕ ꯌꯥꯗ꯭ꯔꯦ, ꯃꯁꯥꯕꯤ ꯅꯤꯡꯊꯦꯝꯒꯤꯗꯃꯛ ꯋꯥꯗꯕ ꯉꯝꯂꯛꯇ꯭ꯔꯦ꯫ ꯃꯥꯏꯀꯩ ꯈꯨꯗꯤꯡ ꯀꯣꯏꯆꯦꯟ ꯆꯦꯟꯖ ꯌꯦꯡꯖꯔꯤꯕ ꯅꯤꯡꯊꯦꯝꯅ ꯌꯥꯟꯁꯤꯜꯂꯤ, ꯈꯣꯏꯔꯤ ꯉꯥꯛꯄꯅ ꯉꯥꯛꯊꯣꯛꯏ, ꯈꯣꯏꯔꯤ ꯉꯥꯛꯄꯅ ꯌꯥꯟꯊꯩ, ꯅꯤꯡꯊꯦꯝꯅ ꯌꯥꯟꯈꯠꯂꯤ꯫ ꯍꯟꯗꯛꯃꯨꯛꯇꯤ ꯑꯅꯤꯗꯨ ꯀꯌꯥ ꯍꯦꯟꯖꯤꯟꯅꯕ ꯉꯝꯗꯦ꯫ ꯑꯃꯅ ꯑꯃꯨꯛ ꯌꯥꯟꯁꯤꯟ, ꯑꯃꯅ ꯑꯃꯨꯛ ꯌꯥꯟꯁꯤꯟ, ꯑꯅꯤꯃꯛꯀꯤ ꯍꯛꯆꯥꯡꯒꯤ ꯁꯔꯨꯛ ꯃꯆꯦꯠ ꯃꯆꯦꯠ ꯈꯔꯗꯤ ꯊꯥꯡꯅ ꯈꯦꯠꯈꯤꯗꯨꯅ ꯏꯁꯨ ꯇꯥꯔꯛꯂꯤ, ꯅꯤꯡꯊꯦꯝꯒꯤꯁꯨ ꯇꯥꯔꯛꯂꯤ꯫ ꯏꯗꯨ ꯈꯛ ꯎꯕꯗ ꯏꯔꯩꯅꯨ ꯃꯥꯅ ꯀꯌꯥ ꯃꯊ꯭ꯋꯥꯏ ꯋꯥꯖꯕ, ꯅꯤꯡꯊꯦꯝꯒꯤꯗꯃꯛ ꯃꯄꯨ ꯃꯥꯕꯨ ꯄꯨꯛꯅꯤꯡꯗ ꯆꯦꯠꯅ ꯅꯤꯡꯖꯔꯛꯏ꯫ ꯃꯄꯨ ꯏꯕꯨꯡꯉꯣ, ꯅꯁꯨꯁꯤꯡꯕꯨ ꯆꯦꯛꯁꯤꯟꯅ ꯁꯦꯟꯅꯕꯤꯌꯨꯀꯣ, ꯏꯁꯥꯕꯤ ꯃꯥꯕꯨ ꯑꯁꯣꯏ ꯑꯉꯥꯝ ꯌꯥꯎꯍꯟꯕꯤꯒꯅꯨꯀꯣ꯫ ꯅꯤꯡꯊꯧꯔꯦꯜ ꯇꯨꯌꯥꯝꯕ ꯃꯥꯅ ꯏꯁꯥꯕꯤ ꯃꯥꯒꯤ ꯂꯨꯔꯦꯜ ꯁꯣꯏꯈ꯭ꯔꯕꯗꯤ ꯄꯨꯝꯅꯃꯛ ꯃꯥꯡꯂꯤ ꯇꯥꯛꯂꯤ꯫ ꯃꯥꯒꯤ ꯊꯋꯥꯏꯕꯨ ꯃꯄꯨ ꯅꯪꯅ ꯆꯦꯛꯁꯤꯟꯅ ꯀꯣꯟꯁꯤꯟꯗꯨꯅ ꯊꯝꯕꯤꯌꯨꯀꯣ꯫ ꯂꯣꯏꯕ ꯐꯥꯎꯕ ꯁꯣꯟꯖꯕ ꯉꯝꯗꯦ꯫ ꯂꯥꯟꯐꯝꯗ ꯂꯥꯟ ꯁꯣꯛꯂꯤꯕ ꯃꯥꯒꯤꯗꯃꯛ
ꯌꯦꯡꯅꯕ ꯍꯣꯠꯅꯕꯗ ꯑꯅꯤꯗꯨꯒꯤ ꯊꯥꯡꯒꯤ ꯖꯒꯣꯏ ꯑꯍꯦꯟꯕ ꯂꯩꯔꯛꯇ꯭ꯔꯦ ꯀꯨꯏꯅ ꯌꯥꯅꯔꯛꯂꯦ ꯑꯃꯅꯁꯨ ꯍꯦꯟꯖꯤꯟꯕ ꯉꯝꯗꯦ ꯑꯃꯅꯁꯨ ꯁꯣꯡꯁꯤꯟꯕ ꯉꯝꯗꯦ ꯍꯩꯊꯣꯏ ꯁꯤꯡꯊꯣꯏꯕꯗ ꯆꯞ ꯃꯥꯟꯅꯈꯤꯕꯅ ꯑꯗꯨꯕꯨ ꯋꯥꯈꯜꯗ ꯂꯧꯁꯤꯡꯗꯗꯤ ꯈꯣꯏꯔꯤ ꯉꯥꯛꯄ ꯅꯪꯅ ꯍꯦꯟꯖꯤꯟꯕ ꯉꯝꯒꯗꯕ ꯅꯤꯡꯊꯦꯝ ꯅꯠꯇꯦ ꯊꯥꯡ ꯐꯅ ꯀꯟꯅ ꯌꯥꯅꯔꯕꯁꯨ ꯈꯤꯠꯇꯗ ꯑꯆꯦꯡꯕ ꯇꯥꯟꯖꯥ ꯌꯦꯡꯂꯤꯕꯅꯤ ꯑꯗꯨꯕꯨ ꯇꯥꯟꯖꯥ ꯑꯗꯨ ꯐꯪꯈ꯭ꯔꯦ ꯈꯣꯡ ꯑꯣꯏꯅ ꯈꯣꯏꯔꯤ ꯉꯥꯛꯄꯒꯤ ꯃꯈꯣꯡꯗ ꯈꯪꯀꯣꯠ ꯀꯣꯠꯈꯤ ꯈꯣꯏꯔꯤ ꯉꯥꯛꯄ ꯂꯦꯞꯄ ꯉꯝꯍꯧꯗ ꯂꯩꯃꯥꯏꯗ ꯂꯣꯡꯅ ꯍꯥꯏꯊꯈꯤ ꯃꯗꯨꯒꯤ ꯇꯥꯟꯖꯥ ꯂꯧꯗꯨꯅ ꯅꯤꯡꯊꯦꯝꯅ ꯆꯣꯡꯁꯤꯟꯗꯨꯅ ꯈꯣꯏꯔꯤ ꯉꯥꯛꯄꯒꯤ ꯈꯨꯠꯁꯨ ꯊꯥꯡ ꯑꯗꯨ ꯂꯥꯛꯇꯅ ꯀꯣꯠꯇꯨꯅ ꯂꯪꯊꯣꯛꯈꯤ ꯑꯗꯨꯒ ꯃꯥꯒꯤ ꯊꯥꯡ ꯑꯗꯨꯅ ꯈꯣꯏꯔꯤ ꯉꯥꯛꯄꯒꯤ ꯃꯉꯛ ꯃꯌꯥꯗ ꯅꯝꯁꯤꯟꯗꯨꯅ ꯊꯝꯈꯤ ꯃꯇꯧꯗꯨ ꯎꯕꯗ ꯏꯔꯩꯅꯨ ꯃꯥꯏꯊꯣꯡ ꯃꯀꯥ ꯂꯥꯝꯅ ꯃꯃꯣꯟ ꯇꯧꯈꯤ